ꯂꯩꯕꯥꯛ ꯑꯁꯤꯕꯨ ꯅꯤꯡꯈꯥ ꯇꯝꯕ ꯄꯨꯔꯛꯈꯤꯕ ꯂꯨꯆꯤꯡꯕ ꯀꯌꯥꯅ ꯁꯦꯝꯕꯤꯔꯝꯕ ꯏꯟꯗꯤꯌꯥꯒꯤ ꯀꯟꯁꯇꯤꯇ꯭ꯌꯨꯁꯟ ꯑꯁꯤꯕꯨ ꯄꯥꯜꯂꯤꯕ ꯂꯩꯉꯥꯛ ꯑꯁꯤꯅ ꯃꯊꯛ ꯃꯈꯥ ꯑꯣꯟꯊꯣꯛꯇꯨꯅ ꯀꯟꯁꯇꯤꯇ꯭ꯌꯨꯁꯟꯕꯨ ꯈꯣꯡꯒꯥꯎꯅꯔꯛꯂꯤꯕ, ꯗꯦꯃꯣꯀ꯭ꯔꯦꯁꯤꯕꯨ ꯂꯥꯟꯅ ꯁꯤꯖꯤꯟꯅꯔꯤꯕ ꯀꯌꯥ ꯑꯁꯤꯒꯤ ꯃꯥꯌꯣꯛꯇ ꯀꯪꯒ꯭ꯔꯦꯁ ꯄꯥꯔꯇꯤꯅ ꯂꯦꯞꯂꯤ ꯍꯥꯏꯅ ꯀꯨꯝꯕꯤ ꯑꯦꯁꯦꯝꯕ꯭ꯂꯤ ꯀꯟꯁꯇꯤꯇ꯭ꯌꯨꯑꯦꯟꯁꯤꯗ ꯂꯥꯛꯀꯗꯕ 13 ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯀꯦꯟꯗꯤꯗꯦꯠ ꯑꯃ ꯑꯣꯏꯅꯅꯕ ꯊꯧꯔꯥꯡ ꯇꯧꯔꯤꯕ ꯃꯣꯏꯔꯥꯡꯊꯦꯝ ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯄꯣꯂꯤꯡ ꯁ꯭ꯇꯦꯁꯟ 29/16ꯒꯤ ꯄ꯭ꯔꯖꯥ ꯃꯤꯌꯥꯝꯅ ꯑꯅꯤꯔꯛ ꯁꯨꯕ ꯑꯣꯏꯅ ꯑꯉꯝ ꯑꯉꯝꯕ ꯐꯧ ꯑꯃꯗꯤ ꯁꯦꯜꯒꯤ ꯃꯇꯦꯡꯒ ꯂꯣꯏꯅꯅ ꯑꯃꯠꯇ ꯑꯣꯏꯅ ꯁꯧꯒꯠꯇꯨꯅ ꯃꯇꯦꯡ ꯄꯥꯡꯕꯒꯤ ꯊꯧꯔꯝ ꯑꯃ ꯀꯨꯝꯕꯤ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 5ꯀꯤ ꯀꯨꯝꯕꯤ ꯀꯥꯡꯖꯩꯕꯨꯡ ꯃꯄꯥꯟ ꯃꯥꯟꯗꯣꯞꯇ ꯄꯥꯡꯊꯣꯛꯈꯤꯕ ꯃꯤꯐꯝꯗ ꯍꯥꯏꯈꯤꯕꯅꯤ꯫ 29/16ꯒꯤ ꯄꯣꯂꯤꯡ ꯀꯃꯤꯇꯤꯅ ꯁꯤꯟꯗꯨꯅ ꯀꯨꯝꯕꯤ ꯕ꯭ꯂꯣꯛ ꯀꯪꯒ꯭ꯔꯦꯁ ꯀꯃꯤꯇꯤ, KBCCꯒꯤ ꯄ꯭ꯔꯁꯤꯗꯦꯟꯠ ꯅꯥꯎꯔꯦꯝ ꯕꯤꯃꯣꯜ ꯌꯥꯎꯅ ꯄꯥꯡꯊꯣꯛꯈꯤꯕ ꯊꯧꯔꯝ ꯑꯗꯨꯗ ꯃꯣꯏꯔꯥꯡꯊꯦꯝ ꯃꯦꯘꯆꯟꯗ꯭ꯔꯕꯨ ꯁꯧꯒꯠꯇꯨꯅ INCꯗ ꯅꯧꯅ ꯌꯥꯎꯔꯛꯂꯕ ꯄꯣꯂꯤꯡ ꯁ꯭ꯇꯦꯁꯟ 29/16ꯒꯤ ꯃꯤꯑꯣꯏꯁꯤꯡꯗ ꯃꯦꯘꯆꯟꯗ꯭ꯔꯅ ꯀꯪꯒ꯭ꯔꯦꯁꯀꯤ ꯂꯦꯡꯌꯥꯟ ꯌꯥꯟꯗꯨꯅ ꯍꯔꯥꯎ ꯇꯌꯥꯝꯅ ꯑꯣꯛꯈꯤ꯫ ꯃꯣꯏꯔꯥꯡꯊꯦꯝ ꯃꯦꯘꯆꯟꯗ꯭ꯔꯅ ꯍꯥꯏꯈꯤꯕꯗ, ꯏꯟꯗꯤꯌꯥ ꯑꯁꯤ ꯑꯃꯨꯛꯇꯪ ꯑꯍꯣꯡꯕ ꯄꯨꯔꯛꯇ꯭ꯔꯒꯗꯤ ꯑꯩꯈꯣꯏꯒꯤ ꯄ꯭ꯔꯖꯥ ꯃꯤꯌꯥꯝ ꯑꯁꯤ ꯗꯦꯃꯣꯀ꯭ꯔꯦꯁꯤꯒꯤ ꯃꯍꯥꯎ ꯑꯗꯨ ꯃꯥꯡꯈꯤꯕ ꯇꯥꯔꯦ ꯍꯥꯏꯗꯨꯅ ꯀꯪꯒ꯭ꯔꯦꯁ ꯄꯥꯔꯇꯤꯅ ꯅꯩꯅꯗꯨꯅ ꯆꯪꯁꯤꯟꯈꯤꯕ ꯊꯦꯡꯈꯥꯡ ꯀꯌꯥꯗ ꯑꯩꯈꯣꯏꯒꯤ ꯁ꯭ꯇꯦꯠ ꯃꯅꯤꯄꯨꯔꯗꯁꯨ ꯀꯨꯝꯖꯥ ꯏꯪ 2023ꯒꯤ ꯃꯦ 3ꯗꯒꯤ ꯖꯥꯇꯤ ꯑꯅꯤꯒꯤ ꯃꯔꯛꯇ ꯈꯨꯠꯁꯦꯝꯒꯤ ꯂꯥꯟ ꯑꯃ ꯊꯣꯛꯍꯟꯗꯨꯅ ꯖꯥꯇꯤ ꯃꯁꯦꯟ ꯆꯪꯅꯕ ꯌꯥꯗꯗꯨꯅ ꯑꯩꯈꯣꯏꯒꯤ ꯏꯔꯝꯗꯝ ꯑꯁꯤꯗ ꯇꯦꯔꯤꯇꯣꯔꯤ ꯈꯥꯏꯗꯣꯛꯇꯨꯅ ꯏꯟꯗꯤꯌꯟ ꯀꯟꯁꯇꯤꯇ꯭ꯌꯨꯁꯟ ꯄꯤꯕꯁꯨ ꯅꯠꯇꯕ, ꯂꯣꯅ ꯌꯥꯕꯁꯨ ꯅꯠꯇꯕ, ꯇꯣꯉꯥꯟ ꯇꯣꯉꯥꯟꯕ ꯃꯈꯜꯒꯤ ꯕꯐꯔ ꯖꯣꯟ ꯀꯌꯥ ꯊꯝꯖꯤꯟꯗꯨꯅ ꯑꯥꯔꯃꯤꯅ ꯉꯥꯛꯇꯨꯅ ꯑꯩꯈꯣꯏ ꯖꯥꯇꯤ ꯑꯅꯤꯒꯤ ꯃꯔꯛꯇ ꯆꯪꯊꯣꯛ ꯆꯪꯁꯤꯟ ꯌꯥꯗꯗꯨꯅ ꯂꯩꯔꯛꯄ ꯑꯁꯤ ꯆꯍꯤ 3 ꯐꯥꯔꯛꯀꯗꯧꯔꯕꯅꯤꯅ ꯍꯥꯏꯔꯗꯨꯅ ꯏꯔꯝꯗꯝ ꯄꯣꯛꯅꯐꯝ ꯂꯝꯗꯝ ꯑꯁꯤꯗ ꯂꯩꯐꯝ ꯂꯩꯇ꯭ꯔꯕ IDP ꯑꯣꯏꯅ ꯂꯩꯔꯤꯕ ꯏꯃꯥ ꯏꯕꯦꯜ ꯑꯍꯜ ꯂꯃꯟ ꯏꯆꯤꯜ ꯏꯅꯥꯎ ꯀꯌꯥꯅ ꯃꯈꯣꯏ ꯃꯈꯣꯏꯒꯤ ꯃꯌꯨꯝ ꯃꯌꯨꯝꯗ ꯆꯪꯖꯒꯦ, ꯃꯌꯨꯝꯗ ꯍꯟꯖꯤꯟꯖꯒꯦ ꯍꯥꯏꯗꯨꯅ ꯂꯥꯎꯔꯤꯕ ꯑꯄꯤꯛꯄ ꯑꯉꯥꯡ ꯃꯍꯩꯔꯣꯏ ꯀꯌꯥꯅ ꯔꯤꯂꯤꯐ ꯀꯦꯝꯞꯁꯤꯡꯗ ꯌꯥꯝꯅ ꯋꯥꯅ ꯈꯥꯡꯂꯤꯕ ꯇꯨꯡꯒꯤ ꯑꯁꯥ ꯀꯌꯥ ꯎꯗꯅ ꯂꯦꯜꯂꯤꯕ ꯄꯨꯟꯁꯤ ꯃꯍꯤꯡ ꯀꯌꯥ ꯑꯁꯤ ꯊꯦꯡꯅꯅꯕꯒꯤꯗꯃꯛꯇ ꯀꯪꯒ꯭ꯔꯦꯁ ꯄꯥꯔꯇꯤꯅ ꯂꯩꯔꯤꯕ ꯂꯩꯉꯥꯛ ꯁꯥꯁꯟ ꯑꯁꯤꯒꯤ ꯃꯥꯌꯣꯛꯇ ꯃꯤꯌꯥꯝꯒ ꯂꯣꯏꯅꯅ ꯂꯦꯞꯀꯅꯤ ꯍꯥꯏꯈꯤ꯫ ꯀꯨꯝꯕꯤ ACꯗ ꯍꯟꯗꯛꯀꯤ ꯂꯥꯛꯀꯗꯕ ꯑꯦꯁꯦꯝꯕ꯭ꯂꯤ ꯏꯂꯦꯛꯁꯟꯗ ꯀꯪꯒ꯭ꯔꯦꯁꯀꯤ ꯃꯤꯍꯨꯠ ꯑꯃ ꯑꯣꯏꯅ ꯃꯥꯏ ꯄꯥꯛꯄ ꯉꯝꯖꯒꯦ ꯍꯥꯏꯕꯒꯤ ꯊꯧꯖꯥꯜ ꯑꯗꯨꯁꯨ ꯄꯨꯝꯅꯃꯛꯀꯤ ꯃꯐꯝꯗ ꯊꯧꯅꯤꯖꯔꯤ ꯍꯥꯏꯈꯤ꯫ ꯑꯩꯈꯣꯏꯒꯤ ꯚꯥꯔꯠꯀꯤ ꯁꯪꯕꯤꯙꯥꯟ ꯑꯁꯤ ꯃꯊꯛ ꯃꯈꯥ ꯑꯣꯟꯊꯣꯛꯑꯒ ꯁꯪꯕꯤꯙꯥꯟ ꯂꯩꯇꯕ ꯑꯗꯨꯒꯨꯝꯕ ꯄ꯭ꯔꯖꯥꯒꯤ ꯃꯤꯍꯨꯠꯅ ꯚꯣꯠ ꯀꯛꯇꯕ ꯑꯣꯏꯗꯧꯕ, ꯅꯤꯡꯊꯧꯒꯤ ꯁꯥꯁꯟꯗ ꯂꯥꯛꯀꯗꯧꯕ, ꯑꯗꯨꯒꯨꯝꯕ ꯑꯉꯝ ꯑꯊꯧ ꯑꯆꯧ ꯑꯁꯥꯡꯁꯤꯅ ꯃꯃꯥꯡꯉꯩꯒꯤ ꯑꯩꯈꯣꯏ ꯖꯥꯇꯤ ꯚꯦꯗ ꯅꯥꯏꯕ ꯑꯗꯨꯝꯕ ꯅꯤꯡꯊꯧꯒꯤ ꯁꯥꯁꯟꯔꯣꯝꯗ ꯂꯥꯛꯅꯕꯒꯤ ꯄꯣꯠ ꯑꯃꯗ ꯀꯟꯅ ꯆꯪꯁꯤꯜꯂꯛꯏꯕꯅꯤ꯫